Tamo, I could almost have a dot lawyer brana hung long to Pubiro. Kaigino aduk hato Kudopamaido. Imanavi Magi, Machagi birthday chetketawa. Aduba Kaigino, Nangaidriba. Ado I Tabukakadawin. Yum the Fazalera Mugo. Tabin Halo Salamo. I Salako. Hello, Damangat. Toipia. Hey, ang do ay nganta dun toglag. Hoi parene. Adu ka do na jay no. Yare ne. Ado nangi ni pa di kai ni hairam duino. Nang jueng na sa pok tu natro. Adu jo aiga lemin kanda. Asibuane na ay di po. Is ai di pok kani. Ay na po andradi. Ai na po ladi. Ay di sunga me ngamoy. Kedo wi ngamoy tu ba. Po aiga na. Kaidarga na tandoy du ba? Kasi tau de. Sum mul am sagat pa. Kayo kan sagali ba? Amado. Kaino amado haisibo. Amado haidi ani natabado. As wari gadi. Parece si wari si tosi. Ngaiko nang sila isibu no chaide kari haramge. Imanabigi sagi birthday chetkane na harame. Nang jo hajan badi haira. Pumnamak nang manungsibagine. Pare thieng rani nambol bora chawkhlo. Bima, nana kida na dum lay. Ay nga sidi khateng kani e. Yumge awapa amde nangi potsai su kharleke. Ado nang ke wat ke do hairo. Nga sa wam silero. O, leragi. Aduni adro. Atidi. Umorok ne, alu ne, chini ne. Aduga ne pe anga. Ha? Kari gi ne pe. Sogi bani, yen pe habani. Kaino yen pe dia. Asibo khong da mali. Yen thong ma pek tawra yon mado, adu yen pe ko bani. O. Ado, na hanjatine mo mi te towi ko. Ai chale. Nang fazale mo ko. Hello, Dakoro. Ay nuba sakre. Nang balance to khayam hapsalo. Manga sidi khathinga kani haye. Wari fazana sanarase. Nangbo adugi ni padu da kamai leirurino. Ibani gi semagi wari do fazana sana horaje. Ay thaba khara loisalugi ye ngahale tawra uko.
ꯂꯩꯃ ꯉꯁꯤ ꯀꯔꯤ ꯏꯟꯁꯥꯡ ꯆꯥꯔꯛꯀꯦ ꯀꯥꯡꯁꯣꯏ ꯆꯥꯔꯤ ꯍꯥꯎꯗꯧ ꯃꯥꯜꯂꯤ ꯍꯣꯏ ꯍꯥꯎꯋꯤ ꯗꯥꯀꯣꯔꯣ ꯑꯩꯅ ꯇꯧꯔꯤꯁꯤꯕꯨ ꯆꯨꯝꯃꯤꯕ꯭ꯔꯥ ꯅꯪꯅ ꯍꯥꯏꯔꯤꯗꯣ ꯑꯩ ꯋꯥꯈꯜ ꯇꯥꯗ꯭ꯔꯦ ꯌꯨꯝꯅꯥꯛ ꯁꯥꯒꯩ ꯑꯣꯜꯂꯕꯤ ꯏꯄꯨꯔꯣꯏꯕ ꯂꯩꯔꯕꯤ ꯑꯩꯅ ꯉꯁꯤ ꯃꯐꯝꯁꯤꯗ ꯅꯪꯒꯤ ꯋꯥꯈꯜꯗꯣ ꯆꯨꯝꯃꯤ ꯑꯗꯨꯕꯨ ꯅꯨꯡꯁꯤꯕ ꯍꯥꯏꯕꯁꯤ ꯅꯨꯡꯁꯤꯕꯅꯤ ꯅꯪꯕꯨ ꯃꯧꯅꯤ ꯈꯪꯅ ꯈꯪꯅ ꯑꯗꯨꯃꯛ ꯅꯨꯡꯁꯤ ꯑꯩꯁꯨ ꯏꯁꯥꯒꯤ ꯑꯁꯣꯏꯕꯁꯦ ꯈꯪꯅ ꯈꯪꯅ ꯅꯪꯕꯨ ꯑꯗꯨꯝ ꯅꯨꯡꯁꯤ ꯀꯥꯎꯊꯣꯔꯒꯦ ꯈꯜꯂꯒ ꯍꯦꯟꯅ ꯑꯗꯨꯝ ꯅꯨꯡꯁꯤ ꯂꯩꯃ ꯅꯪ ꯌꯥꯝ ꯁꯦꯔꯤꯌꯁ ꯑꯣꯏꯔꯦ ꯌꯥꯝ ꯍꯦꯟꯅꯁꯨ ꯈꯟꯖꯟꯒꯅꯨ ꯈꯜꯂꯔꯣꯏ ꯑꯗꯣ ꯑꯩꯕꯨ ꯅꯅꯥꯛꯇ ꯄꯨꯔꯒ ꯆꯠꯄ ꯉꯝꯒꯗ꯭ꯔꯥ ꯄꯨꯒꯅꯤ ꯌꯥꯝ ꯊꯨꯅ ꯅꯪꯕꯨ ꯆꯦꯜꯂꯗꯕꯅꯤ ꯑꯁ꯭ꯋꯥꯏꯕ ꯀꯣꯏꯊꯣꯛꯂꯁꯤ ꯇꯥꯃꯣ ꯑꯩꯒꯤ ꯃꯔꯨꯞꯀꯤ ꯁꯦꯜꯗꯣ ꯍꯌꯦꯡ ꯌꯥꯅꯕ ꯈꯔ ꯄꯤꯕꯤꯌꯨ ꯑꯩ ꯇꯣꯂꯣꯞ ꯐꯪꯗ꯭ꯔꯤ ꯐꯥꯎꯗꯤ ꯁꯦꯜꯁꯦ ꯈꯔ ꯋꯥꯠꯈꯤꯅꯤꯅꯦ ꯅꯪꯒꯤ ꯎꯄꯥꯏ ꯑꯃ ꯌꯦꯡꯈꯣ ꯏꯅꯦ ꯍꯣꯏꯗꯁꯨ ꯍꯥꯏꯐꯦꯠ ꯍꯪꯅꯔ ꯈꯣꯠꯅꯔ ꯌꯦꯡꯈꯣꯗꯅ ꯃꯤꯒꯤ ꯁꯦꯜ ꯄꯤꯒꯗꯕ ꯃꯌꯥꯝꯁꯤꯕꯨ ꯀꯅꯥꯗ ꯍꯪꯉꯨꯒꯗꯣꯏꯅꯣ ꯑꯩꯁꯨ ꯃꯃꯥꯡꯗ ꯇꯣꯂꯣꯞ ꯐꯪ ꯇꯥꯔꯗꯤ ꯃꯇꯝ ꯆꯥꯅ ꯄꯤꯔꯤꯗꯨꯅꯤ ꯍꯟꯗꯛꯇꯤ ꯁꯦꯜꯁꯦ ꯈꯔ ꯋꯥꯕꯁꯤꯗ ꯇꯧꯕꯅꯤ ꯇꯣꯂꯣꯞ ꯐꯪꯂꯒꯗꯤ ꯅꯪꯒꯤꯁꯦ ꯌꯥꯝ ꯊꯨꯅ ꯄꯤꯕꯁꯨ ꯌꯥꯕꯅꯤ ꯑꯩ ꯃꯈꯥꯔꯣꯝꯒꯤ ꯏꯅꯦ ꯍꯣꯏꯗ ꯍꯪꯅꯔꯝꯃꯒꯦ ꯑꯗꯨꯃꯥꯏꯅ ꯈꯔ ꯍꯪꯗꯅ ꯈꯣꯠꯇꯅ ꯐꯅꯕ ꯇꯧꯔꯣ ꯐꯔꯦ ꯑꯩ ꯆꯠꯂꯨꯈꯤꯒꯦ ꯅꯨꯡꯗꯥꯡꯗꯣ ꯑꯩꯒꯤ ꯆꯥꯛ ꯍꯥꯞꯄꯅꯨꯀꯣ ꯑꯣꯐꯤꯁꯀꯤ ꯃꯌꯥꯝ ꯆꯥꯛ ꯆꯥꯅꯒꯗꯧꯕ ꯑꯃ ꯂꯩ ꯑꯩ ꯆꯠꯂꯨꯈꯤꯒꯦꯀꯣ ꯀꯩꯗꯧꯔꯒꯦ ꯋꯥꯈꯜ ꯌꯥꯝ ꯋꯥꯕ ꯃꯥꯜꯂꯤꯗ ꯅꯨꯄꯥ ꯇꯣꯂꯣꯞ ꯐꯪꯗꯗꯅ ꯁꯦꯜꯁꯦ ꯈꯔ ꯆꯤꯜꯂꯤ ꯑꯗꯨꯒꯤꯕꯨ ꯀꯔꯤꯒꯤ ꯋꯥꯔꯤꯅꯣ ꯐꯦꯁꯕꯨꯛ ꯋꯥꯆꯞꯇ ꯅꯨꯄꯥ ꯑꯃ ꯀꯣꯛ ꯍꯦꯛ ꯀꯣꯏꯁꯜꯂꯨ ꯁꯦꯜ ꯆꯤꯜꯂꯤ ꯁꯦꯜ ꯄꯤꯌꯨ ꯍꯦꯛꯇ ꯍꯥꯏꯌꯨ ꯑꯗꯨꯕꯨ ꯍꯦꯛꯇ ꯌꯥꯒꯗ꯭ꯔꯅꯦ ꯌꯥꯕꯅꯦ ꯎꯅꯁꯦꯗꯤ ꯍꯥꯏꯔꯛꯀꯅꯤ ꯀꯣꯛ ꯍꯦꯛ ꯎꯅꯊꯣꯛꯎ ꯀꯩꯅꯣ ꯑꯗꯣ ꯅꯪꯒꯤ ꯅꯨꯄꯥꯗꯣ ꯈꯪꯗꯅꯕꯗ ꯍꯣꯠꯅꯧ ꯑꯗꯨꯅꯕꯨ ꯐꯗꯣꯏ ꯃꯥꯜꯂꯦ ꯀꯥꯟꯅꯗꯦ ꯏꯃꯨꯡ ꯆꯪꯉ ꯆꯥ ꯊꯧꯁꯤꯂꯥ ꯊꯥꯖ ꯅꯪꯁꯦ ꯊꯥꯗ ꯊꯥ ꯃꯥꯜꯂꯤꯍꯦ ꯑꯁꯨꯛ ꯐꯖꯕꯤ ꯅꯪꯅ ꯑꯩꯉꯣꯟꯗ ꯂꯩꯇꯅ ꯀꯅꯥꯗ ꯂꯩꯔꯨꯅꯤ ꯗꯥꯀꯣꯔꯣ ꯑꯩꯗꯤ ꯍꯧꯖꯤꯛꯇ ꯌꯥꯝ ꯅꯤꯡꯉꯝꯗꯦꯉꯣ ꯀꯔꯤꯒꯤ ꯏꯃꯥ ꯏꯄꯥꯅ ꯍꯥꯏꯕ ꯏꯜꯂꯨꯕꯒꯤ ꯑꯩ ꯅꯨꯄꯥꯗꯨꯗ ꯂꯨꯍꯣꯡꯉꯨꯔꯦ ꯍꯧꯖꯤꯛꯇꯤ ꯑꯩ ꯃꯥꯒꯤ ꯃꯅꯥꯛꯇ ꯁꯨꯡꯂꯩ ꯍꯦꯛ ꯂꯩꯅꯤꯡꯗꯦ ꯅꯪꯅ ꯉꯁꯤ ꯑꯩ ꯅꯥꯛꯇ ꯂꯥꯛꯏꯁꯤꯕꯨ ꯅꯣꯏ ꯁꯥꯏ ꯂꯩꯍꯧꯗ꯭ꯔꯣ ꯂꯩꯍꯧꯗꯦ ꯀꯥꯏ ꯆꯠꯈꯤꯕ ꯃꯃꯥꯟꯅꯕ ꯑꯃꯒꯤ ꯃꯆꯥꯒꯤ ꯃꯔꯨ ꯀꯣꯛꯄ ꯆꯠꯈꯤ ꯑꯗꯣ ꯅꯪꯒꯤ ꯅꯇꯧꯁꯤꯗ ꯑꯩꯁꯦ ꯅꯪꯒꯤ ꯅꯅꯥꯛꯇ ꯑꯗꯨꯝ ꯂꯩꯅꯤꯡꯉꯤ ꯑꯗꯣ ꯅꯪꯁꯦ ꯃꯧ ꯑꯣꯏꯔꯁꯨ ꯂꯧꯒꯦꯅ ꯆꯨꯝꯅ ꯈꯟꯈ꯭ꯔꯦ ꯑꯁꯦꯡꯕ ꯑꯁꯦꯡꯕꯅꯦ 이반이 마탕 우나 ꯆꯦꯜꯂꯗꯧꯅꯤꯀꯣ ꯌꯥꯏ ꯍꯣꯏ ꯑꯁꯦꯡꯕꯅꯦ ꯆꯦꯜꯂꯁꯦ ꯑꯩꯁꯨ ꯇꯟꯖꯥ ꯆꯥꯕ ꯑꯃ ꯌꯦꯡꯉꯤꯅꯦ ꯐꯔꯦꯅꯦ ꯑꯗꯨꯗꯤ ꯅꯪꯒꯤ ꯅꯨꯄꯥ ꯍꯜꯂꯛꯇ꯭ꯔꯤꯉꯩꯗꯅꯦ ꯅꯪꯁꯨ ꯌꯨꯝꯗ ꯆꯪꯈ꯭ꯔꯣ ꯊꯦꯡꯅ ꯆꯠꯁꯦ ꯑꯩꯅ ꯊꯕꯛ ꯆꯠꯀꯅꯤ ꯇꯧꯔꯤꯁꯦ ꯁꯦꯜ ꯁꯨꯝ ꯄꯥꯏꯗꯦ ꯇꯧꯔꯤꯁꯦ ꯑꯃꯗꯨꯕꯨ ꯁꯦꯜꯒ ꯄꯥꯏꯖꯥꯠꯂꯅꯦ ꯇꯥꯔꯤꯕ꯭ꯔꯣ ꯑꯝꯇ ꯊꯣꯛꯂꯛꯑꯣ ꯍꯦ ꯀꯥꯏꯗ ꯑꯃꯨꯛ ꯆꯠꯄꯤꯗꯣꯏꯅꯣ ꯅꯣꯡꯃꯇ ꯌꯨꯝꯒꯤ ꯆꯥꯎꯈꯠꯅꯕ ꯋꯥꯗꯤ ꯇꯥꯟꯅꯗꯦ ꯀꯣꯏꯕ ꯂꯥꯡꯕ ꯅꯨꯃꯤꯠ ꯆꯨꯞꯄ ꯑꯩꯅ ꯆꯠꯂꯤꯁꯦ ꯊꯕꯛꯅꯤꯅꯦ
ꯅꯨꯄꯤꯅ ꯋꯥ ꯌꯥꯝ ꯉꯥꯡꯒꯅꯨꯅꯦ ꯀꯥꯟꯗꯦꯗ ꯁꯦꯜ ꯑꯗꯨꯝ ꯈꯔ ꯄꯤꯔꯛꯑꯣ ꯁꯦꯜꯕꯨꯗꯤ ꯁꯤꯗ ꯂꯩꯔꯦ ꯑꯩꯅꯦ ꯈꯔ ꯊꯦꯡꯉꯛꯀꯅꯤ ꯊꯕꯛ ꯈꯔ ꯂꯩ ꯆꯧꯈꯤꯒꯦ ꯍꯜꯂꯣ ꯇꯥꯀꯣꯔꯣ ꯍꯧꯖꯤꯛ ꯀꯥꯏꯗ ꯂꯩꯒꯦ ꯑꯩꯒꯤ ꯅꯨꯄꯥꯁꯤꯗ ꯄꯥꯝꯗ ꯏꯃꯥ ꯏꯄꯥꯒꯤ ꯌꯥꯊꯪ ꯏꯟꯗꯨꯅ ꯂꯩꯔꯛꯈꯤꯕꯅꯦ ꯏꯆꯥꯁꯨ ꯌꯥꯎꯗ꯭ꯔꯤ ꯃꯇꯝ ꯂꯩꯔꯤꯉꯩꯁꯤꯗ ꯑꯩꯗꯤ ꯈꯥꯏꯅꯅꯤꯡꯉꯕꯅꯤ ꯆꯦꯟꯕ ꯉꯝꯒꯅꯤ ꯃꯊꯪ ꯎꯅꯕꯗꯗꯤ 이바이니 ꯆꯦꯜꯂꯁꯤꯕ ꯍꯣꯏ ꯐꯔꯦ ꯊꯝꯃꯒꯦꯀꯣ ꯊꯣꯏ ꯀꯌꯥꯝ ꯀꯨꯏꯔꯒꯦ ꯂꯥꯛꯄ ꯉꯥꯏꯍꯥꯛ ꯑꯣꯏꯔꯦ ꯀꯩꯒꯤꯅꯣ ꯍꯥꯏꯅꯈꯤꯕ ꯃꯇꯝ ꯆꯥꯅ ꯂꯥꯛꯇ꯭ꯔꯤꯗꯤ ꯆꯠꯂꯝꯗꯥꯏꯗꯅꯦ ꯑꯩꯒꯤ ꯏꯆꯜ ꯑꯅꯤꯗꯣ ꯁ꯭ꯀꯨꯜ ꯊꯤꯜꯂꯝꯃꯣꯅ ꯊꯤꯜꯂꯝꯃꯤꯕ ꯑꯩꯒ ꯎꯅꯕꯁꯦ ꯀꯌా ꯊꯧꯁꯥꯗꯕ ꯃꯥꯜꯂꯦ ꯑꯩꯁꯦ ꯃꯧꯅꯦꯅ ꯍꯟꯊꯅ ꯈꯜꯂꯤꯔꯣ ꯀꯥꯏꯗꯩꯅꯣꯗ ꯑꯩꯗꯤ ꯂꯩꯁꯥꯕꯤ ꯑꯝꯇ ꯀꯣꯏꯗꯦ ꯃꯧ ꯉꯥꯛꯇꯅꯤ ꯀꯩꯕ ꯍꯧꯖꯤꯛꯀꯤꯗꯣ ꯅꯠꯇꯦ ꯑꯩꯅ ꯍꯥꯏꯕꯗꯤꯅꯦ ꯑꯩꯅ ꯅꯨꯡꯁꯤꯅꯔꯤꯁꯦ ꯃꯧꯅꯦ ꯍꯥꯏꯕꯅꯤꯗ ꯑꯗꯨꯁꯨ ꯅꯪꯒ ꯁꯤ ꯍꯥꯏꯕꯅꯤꯗ ꯌꯥꯝ ꯁꯥꯎꯒꯟꯒꯅꯨ ꯐꯠꯇꯦꯀꯣ ꯑꯩꯗꯤ ꯄꯥꯈꯠꯂꯨꯔꯦ ꯑꯗꯣ ꯑꯩꯗꯤ ꯌꯨꯝꯗꯨꯗ ꯀꯨꯏꯅ ꯂꯩꯕ ꯉꯝꯃꯔꯣꯏ ꯃꯊꯪ ꯎꯅꯕꯗ ꯑꯩꯕꯨ ꯀꯥꯏꯗꯅꯣꯃ ꯄꯨꯔ ꯆꯠꯂꯣ ꯍꯣꯏ ꯑꯩꯁꯨ ꯈꯜꯂꯛꯄ ꯀꯨꯏꯔꯕꯅꯤ ꯆꯠꯂꯁꯤꯔꯥ ꯍꯣꯏ खबरनेना मौमांबगी पाउंगक्ता ꯀꯔꯝꯕ ꯃꯧꯅꯣ ꯃꯁꯥꯒꯤ ꯅꯨꯄꯥ ꯂꯩꯅ ꯂꯩꯅ ꯆꯦꯜꯂꯤꯗꯨꯕꯣ मतमसे पुरा लोइरबनी हारिबा नंदा थमो सेंगो ꯑꯩꯈꯣꯏꯗꯤ ꯑꯗꯨꯒꯨꯝꯕꯒ ꯍꯩꯖꯗꯦꯗ होइने होइने मिन नोंना गदोइनो इसा इसा नुपि हानि सेनागदाबनी ꯑꯗꯨ ꯇꯥꯃꯣ ꯑꯩ ꯍꯟꯗꯛꯇꯤ ꯁꯅꯥ ꯑꯆꯧꯕ ꯑꯝꯇ ꯁꯥꯕꯤꯌꯣ नंबु साखिबा कुइद्रिताने ꯗꯥꯀꯣꯔꯣ ꯅꯪꯁꯤ ꯌꯥꯝ ꯂꯤꯛꯏ करी दाखरो ओदिकना आई मिन करो कोब्रा ꯁꯣꯏꯈꯤꯕꯅꯤ ꯗꯥꯃꯥꯂꯦꯝ ꯍꯥꯏꯒꯦ ꯇꯧꯕꯅꯦ नाहदती मौ मैतो तौइको चाक दोलसलो आई थबु चतनी ꯗꯥꯀꯣꯔꯣ ꯅꯪꯅ ꯆꯍꯤ ꯑꯁꯨꯛ ꯌꯥꯝꯅ ꯐꯥꯎ ꯅꯨꯄꯤ ꯊꯤꯗ꯭ꯔꯤꯁꯤ ꯀꯩꯒꯤꯅꯣ ꯑꯗꯨꯕꯨꯔꯣ ꯃꯧ ꯂꯧꯒꯦꯅ ꯉꯥꯏꯔꯤꯕ ꯑꯁꯦꯡꯕꯩꯔꯣ ꯑꯁꯦꯡꯕꯅꯤ ꯅꯪꯅ ꯆꯦꯟꯁꯤ ꯌꯥꯕ ꯅꯨꯃꯤꯠꯇꯣ ꯑꯗꯨꯗ 이바니 ꯆꯦꯜꯂꯗꯧꯅꯦ ꯃꯇꯝꯗꯣ ꯌꯥꯝ ꯊꯨꯅ ꯑꯣꯏꯅꯕ ꯑꯩ ꯄ꯭ꯂꯥꯟ ꯇꯧꯔꯛꯑꯒꯦ ꯅꯪꯗꯤ ꯀꯃꯥꯏꯅ ꯄ꯭ꯂꯥꯟ ꯇꯧꯗꯣꯏꯕ ꯏꯅꯦ ꯃꯤꯀꯨ ꯍꯣꯏꯅ ꯅꯨꯡꯁꯤꯗꯅꯕ ꯌꯥꯍꯧ ꯊꯦꯡꯒꯩ ꯍꯧꯒꯠꯂꯕ ꯀ꯭ꯋꯥ ꯃꯇꯕꯝ ꯆꯥꯔꯒ ꯐꯣꯟꯁꯦ ꯑꯗꯨꯝ ꯃꯦꯠꯂ ꯂꯩꯕ ꯃꯈꯣꯏꯒꯤꯅꯦ ꯑꯁꯣꯏꯕ ꯊꯤꯔꯒ ꯈꯠꯅꯕ ꯄꯪꯍꯧꯗ ꯍꯧꯖꯟꯕ ꯍꯥꯏ ꯍꯥꯏ ꯄ꯭ꯂꯥꯟ ꯐꯥꯎꯗꯤ ꯁꯦꯠꯇꯠꯂꯤ ꯍꯥꯏ ꯑꯗꯣ ꯅꯪꯒꯤ ꯅꯤꯄꯥꯗꯨꯅ ꯑꯗꯨꯃꯥꯏꯅ ꯇꯧꯕꯒꯤ ꯀꯥꯎꯊꯔꯛꯑꯗꯤ ꯀꯃꯥꯏꯅ ꯇꯧꯕ ꯑꯁ ꯑꯗꯨꯅꯕꯨ ꯍꯦꯟꯅ ꯐꯔꯦꯗ ꯃꯥꯅ ꯄꯨꯔꯛꯄꯒꯤ ꯆꯥꯟꯁ ꯂꯧꯔꯒ ꯌꯨꯝꯗ ꯍꯦꯛꯇ ꯍꯜꯂ ꯂꯣꯏꯔꯦ ꯑꯗꯨꯗꯩꯗꯤ ꯈꯥꯏꯅꯔꯅꯤ ꯑꯗꯒꯤ ꯅꯪꯒꯤ ꯅꯥꯛꯇ ꯀꯤꯕꯨ ꯀꯤꯔꯦꯗ ꯅꯪꯒꯤ ꯋꯥꯁꯤꯗꯤ ꯑꯗꯣ ꯍꯧꯖꯤꯛꯀꯥꯟꯒꯤ ꯃꯧꯁꯤꯡꯁꯤꯅ ꯄꯥꯈꯪ ꯃꯆꯥꯁꯤꯡꯁꯦ ꯑꯁꯨꯛ ꯌꯥꯝ ꯀꯣꯏꯅꯤꯡꯉꯤꯁꯤ ꯀꯔꯤꯒꯤ ꯑꯣꯏꯖꯥꯠꯅꯣ ꯅꯪꯁꯨ ꯁꯨꯝ ꯈꯜꯂꯨꯅꯦ ꯂꯝꯗꯝꯁꯤꯗ ꯆꯠꯅꯕꯤ ꯑꯃ ꯑꯣꯏꯅ ꯃꯧꯁꯤꯡꯁꯤꯅ ꯃꯄꯨꯔꯣꯏꯕ ꯂꯩꯅ ꯂꯩꯅ ꯑꯇꯣꯞꯄ ꯅꯤꯄꯥ ꯄꯥꯝꯃꯛꯄꯒꯤ ꯆꯠꯅꯕꯤꯁꯦ ꯀꯟꯅ ꯇꯧꯔꯛꯏ ꯃꯁꯤ ꯑꯐꯕꯗꯤ ꯅꯠꯇꯦ ꯗꯥꯀꯣꯔꯣ ꯉꯁꯤ ꯅꯪꯅ ꯉꯥꯡꯉꯤꯕ ꯃꯌꯥꯝꯁꯤꯕꯨ ꯀꯩꯅꯣ ꯑꯁꯦꯡꯕꯅꯦ ꯃꯥꯒꯤ ꯅꯤꯄꯥꯁꯤꯡꯁꯤꯅ ꯌꯨꯝ ꯄꯨꯕ ꯉꯝꯅꯕ ꯁꯦꯟ ꯇꯥꯟꯕ ꯆꯠꯂꯦ
नुमित चुप्पा वानो हुमांग तानबा मखै थबक सुबा चले अदुगा अस मागी नुपीसिंगदुना मयुमदा नुआइना क्वार्जरदा अमा चासल्ले मखुत्ता मोबाइल अमा पाइसल्ले नुपा अतोपगा वारी सानारे सिबो अफबा चटनबीरो ꯍꯣꯏ ꯌꯥꯔꯁꯦ ꯃꯥ ꯊꯕꯛ ꯍꯜꯂꯛꯑꯃꯅꯤ ꯆꯠꯂꯁꯤ ngaikhoda ngak phangise ꯊꯦꯡꯉꯅꯤ ꯍꯥꯏꯕ ngaikhuo ngalliye ꯑꯁ ꯆꯠꯂꯁꯦꯕ farene chalase ngasidi ibani gi punchi gi anobo lamai ma hangabane ꯑꯩꯁꯨ ꯉꯁꯤꯒꯤ ꯅꯨꯃꯤꯠꯁꯦ ꯃꯇꯝ ꯀꯨꯏꯅ ꯉꯥꯏꯖꯔꯛꯄꯅꯦ ꯑꯗꯣ ꯑꯩ ꯅꯨꯄꯤ ꯆꯦꯜꯂꯦ ꯇꯥꯕꯗ ꯏꯃꯥꯟꯅꯕ ꯈꯔ ꯎꯅꯕ ꯂꯥꯛꯑꯦ ꯑꯗꯣ ꯅꯪ ꯉꯥꯏꯍꯥꯛꯇꯪ ꯂꯩꯔꯝꯃꯨ ꯑꯩ ꯃꯈꯥꯗ ꯉꯥꯏꯍꯥꯛ ꯀꯨꯝꯃꯨꯒꯦ ꯌꯥꯝꯗꯤ ꯀꯨꯏꯔꯛꯀꯅꯨꯀꯣ ꯍꯣꯏ ꯉꯥꯏꯍꯥꯛꯇꯪ ꯂꯩꯔꯝꯃꯨꯀꯣ ꯑꯗꯣ ꯉꯁꯤꯗꯤ ꯅꯪꯅ ꯆꯦꯟꯁꯤ ꯍꯥꯏꯕꯗꯣ ꯆꯦꯜꯂꯦꯗꯅ ꯍꯣꯏ ꯑꯩꯁꯦ ꯑꯅꯤꯔꯛ ꯆꯦꯟꯕ ꯍꯥꯏꯕꯗꯣ ꯑꯣꯏꯔꯦ sibu mina taunadaba thabaklo chanaba khitang leiruge nang haktang leiramuko nangbo yunggi ahalaman chingna kari haina haikine ꯄꯨꯝꯅꯃꯛ ꯅꯪꯒꯤꯅꯤ ꯆꯩꯔꯁꯨ ꯈꯥꯡꯉꯒꯦ ꯍꯣꯏ ꯃꯧꯅ ꯆꯦꯟꯕ ꯍꯥꯏꯕꯁꯦ ꯆꯩꯕꯗꯤ ꯃꯁꯥꯅ ꯇꯥꯕꯅꯦ ꯀꯔꯤꯒꯨꯝꯕ ꯏꯔꯥꯡ ꯑꯃꯗꯤ ꯁꯣꯏꯗꯅ ꯂꯩꯔꯅꯤ ꯑꯗꯨꯒꯤꯗꯤ ꯀꯩꯝꯇ ꯈꯜꯂꯨꯅꯨ ꯄꯨꯝꯅꯃꯛ ꯅꯪꯒꯤꯗꯃꯛꯇ ꯃꯥꯌꯣꯛꯅꯒꯅꯤ ꯑꯗꯣ ꯏꯃꯥꯟꯅꯕ ꯈꯔ ꯂꯥꯛꯑꯦ ꯑꯩ ꯃꯈꯥꯗ ꯑꯃꯨꯛꯇ ꯀꯨꯝꯃꯨꯒꯦꯅꯦ ꯍꯣꯏ ꯀꯨꯏꯔꯛꯀꯅꯨꯀꯣ ꯍꯣꯏ ꯀꯨꯏꯔꯣꯏꯌꯦ ꯂꯩꯔꯝꯃꯣ ꯑꯗꯣ ꯉꯁꯤꯗꯤ 이반이 ꯆꯦꯟꯕ ꯅꯨꯃꯤꯠꯅꯤꯅ ꯀꯔꯤ ꯌꯦꯟꯖꯥꯡ ꯆꯥꯁꯦꯕ ꯌꯥꯏꯗ ꯀꯥꯡꯁꯣꯏ ꯑꯣꯏꯅ ꯆꯥꯁꯦ ꯍꯣꯏ ꯀꯥꯡꯁꯣꯏ ꯆꯥꯕ ꯌꯥꯔꯣꯏꯍꯦ ꯌꯦꯟ ꯆꯥꯁꯤ ꯑꯩ ꯌꯦꯟ ꯂꯩꯔꯨꯒꯦ ꯅꯪ ꯂꯩꯔꯝꯃꯨꯀꯣ ꯆꯪꯉꯨ ꯃꯅꯨꯡ ꯆꯪꯉꯨ ꯑꯩ ꯅꯪ ꯉꯥꯏꯕ ꯋꯥꯔꯝꯃꯅꯦꯅ ꯄ꯭ꯔꯞ ꯄ꯭ꯔꯞ ꯂꯥꯛꯏꯅꯦ ꯏꯃꯥꯟꯅꯕꯉꯩ ꯃꯈꯥꯗ ꯂꯣꯏ ꯂꯩꯍꯧꯔꯦ ꯉꯁꯥꯏꯒꯤ ꯀꯥꯏꯗ ꯆꯠꯂꯨꯒꯦ 이만하면 맵 락드는 막하도 와리 샤너로 보내미 할로 할로 따래 레르모네 아이 구멍게 나 강내 먹고 ꯍꯧꯖꯤꯛꯄꯨ ꯀꯥꯏ ꯆꯠꯀꯦ ꯍꯥꯏꯅꯣ ꯉꯥꯛꯇꯪ ꯉꯥꯏꯌꯣ ꯍꯥꯏꯔꯒ 이만하바 뭐 몰라해봐 ꯑꯁ ꯅꯪꯒꯤ ꯊꯕꯛꯁꯤꯗꯤ 시주 떠도 야더버네 ꯑꯁ ꯄꯨꯡ 11 ꯇꯥꯔꯁꯤꯕꯨ ꯍꯜꯂꯛꯇꯦꯅꯦ ꯀꯩꯅꯣ ꯐꯣꯟꯁꯤ ꯑꯣꯐ ꯂꯩꯁꯤꯕꯣ ꯀꯩꯅꯣ ꯑꯩꯅ ꯇꯧꯔꯤꯁꯤꯕꯣ ꯀꯩꯅꯣ ꯍꯧꯖꯤꯛꯐꯥꯎ ꯍꯜꯂꯛꯇ꯭ꯔꯤꯁꯤꯕꯣ ꯀꯩꯒꯨꯝꯕ ꯃꯥꯅ ꯍꯜꯂꯛꯇ꯭ꯔꯗꯤ ꯀꯃꯥꯏꯅ ꯇꯧꯕ ꯑꯩꯅ ꯍꯌꯦꯡ ꯌꯨꯝꯗ ꯆꯪꯉꯨꯔꯒ ꯑꯩꯒꯤ ꯅꯨꯄꯥꯅ ꯀꯩ ꯍꯥꯏꯔꯛꯄ ꯀꯩꯅꯣ ꯂꯥꯛꯇ꯭ꯔꯤꯁꯤꯕꯣ ꯅꯨꯡꯗꯥꯡ ꯄꯨꯡ 12 ꯍꯦꯜꯂꯁꯤꯕꯣ ꯂꯥꯛꯇ꯭ꯔꯤꯁꯤꯕꯣ ꯀꯩꯅꯣ ꯃꯥ ꯇꯧꯏꯁꯤꯕꯣ ꯐꯣꯟꯁꯨ ꯆꯠꯇꯦ ꯁ꯭ꯋꯤꯆ ꯑꯣꯐ ꯂꯩꯅꯦ
ꯇꯥꯔꯁꯤꯐꯥꯎ ꯍꯜꯂꯛꯇꯦ ꯀꯥꯏ ꯆꯠꯈ꯭ꯔꯖꯥꯠꯅꯣ ꯐꯣꯟꯁꯦ ꯁ꯭ꯋꯤꯆ ꯑꯣꯐ ꯂꯩꯅꯦ ꯀꯩꯅꯣ ꯃꯥ ꯈꯜꯂꯤꯁꯤꯕꯣ ꯑꯁ ꯃꯥ ꯍꯜꯂꯛꯇ꯭ꯔꯗꯤ ꯀꯃꯥꯏꯅ ꯇꯧꯕ ꯀꯔꯤ ꯇꯥꯟꯅꯁꯤꯒꯦ ꯑꯩꯒꯤ ꯅꯨꯄꯤꯗꯣ ꯌꯨꯝꯗ ꯍꯟꯖꯜꯂꯛꯇ꯭ꯔꯦ ꯑꯗꯨꯒꯤ ꯄꯥꯎꯆꯦꯗ ꯍꯥꯞꯀꯦꯅ ꯂꯥꯛꯄꯅꯦ ꯑꯗꯨꯗꯤ ꯃꯧ ꯃꯥꯡꯕꯒꯤ ꯄꯥꯎꯅꯤꯅꯦ ꯑꯗꯨꯒꯤ ꯅꯨꯄꯤꯗꯣ ꯍꯟꯗꯛ ꯏꯔꯥꯡ ꯑꯃ ꯏꯇꯧ ꯇꯧꯋꯦꯅ ꯈꯜꯂꯦꯕ ꯆꯍꯤ ꯀꯌꯥꯃꯨꯛꯀꯤ ꯃꯧꯅꯣ ꯑꯗꯨꯕꯨ ꯆꯍꯤꯁꯨ ꯌꯥꯝ ꯑꯉꯥꯡꯅꯦ ꯃꯦꯇ꯭ꯔꯤꯛ ꯐꯦꯜ ꯑꯣꯏꯕꯗꯤ ꯆꯦꯟꯖꯜꯂꯛꯄꯅꯦ ꯆꯍꯤ 12ꯃꯨꯛ ꯁꯨꯔꯝꯃꯅꯤ ꯀꯔꯤꯒꯨꯝꯇ ꯀꯩ ꯇꯥꯟꯅꯁꯤꯒꯦ ꯅꯨꯄꯤ ꯑꯣꯛꯇꯕꯤ ꯑꯃ ꯍꯟꯖꯜꯂꯛꯇ꯭ꯔꯦ ꯍꯌꯦꯡ ꯅꯣꯡꯉꯥꯜꯂꯒ ꯅꯕꯨꯜ ꯃꯥꯅ ꯁꯤꯔꯝꯃꯁꯨ ꯑꯩꯉꯣꯟꯗ ꯆꯦꯟꯅꯗꯅꯕ ꯄꯥꯎꯆꯦꯗ ꯍꯥꯞꯄ ꯑꯩ ꯂꯥꯛꯄꯅꯦ ꯍꯥꯏꯔꯤꯁꯤꯕꯨ ꯑꯩꯒꯤ ꯅꯨꯄꯤꯗꯣ ꯃꯥꯡꯈ꯭ꯔꯦ ꯑꯗꯨꯒꯤ ꯑꯩ ꯄꯥꯎꯆꯦꯗ ꯍꯥꯞꯄ ꯂꯥꯛꯄꯅꯦ ꯃꯧ ꯃꯥꯡꯕꯒꯤ ꯄꯥꯎꯅꯤꯅꯦ ꯃꯥꯅꯦ ꯃꯁꯛ ꯐꯖꯩꯅ ꯂꯧꯔꯨꯕꯅꯤ ꯃꯅꯨꯡꯗꯗꯤ ꯍꯣꯇ꯭ꯔꯣ ꯍꯣ ꯂꯩꯔꯝꯃꯦ ꯀꯩꯝ ꯌꯥꯎꯔꯝꯗ꯭ꯔꯦ ꯆꯍꯤ ꯀꯌꯥꯃꯨꯛꯀꯤ ꯆꯍꯤ 19 ꯁꯨꯔꯝꯃꯅꯤ ꯀꯔꯤꯒꯨꯝꯕ ꯑꯃꯇ ꯃꯧ ꯑꯃ ꯃꯥꯡꯈ꯭ꯔꯦ ꯑꯗꯨꯒꯤ ꯄꯥꯎ ꯆꯦꯗ ꯍꯥꯞꯀꯦ ꯂꯥꯛꯆꯕꯅꯤ ꯍꯥꯏꯔꯤꯁꯤꯕꯨ ꯌꯥꯝ ꯐꯖꯗꯕ ꯏꯀꯥꯏꯕ ꯋꯥꯔꯤꯅꯤꯗ ꯆꯍꯤ ꯀꯌꯥꯃꯨꯛꯀꯤ ꯆꯍꯤ 25ꯃꯨꯛꯇꯤ ꯑꯣꯏꯔꯝꯅꯤ ꯑꯩꯅꯁꯨ ꯅꯨꯄꯤꯁꯦ ꯂꯧꯗ꯭ꯔꯤꯉꯩꯗ ꯍꯥꯟꯅ ꯈꯟꯊꯍꯧꯗ꯭ꯔꯦ ꯃꯑꯣꯡ ꯑꯃꯒꯤ ꯅꯨꯄꯤ ꯑꯣꯏꯔꯝꯃꯦꯗ ꯃꯇꯧ ꯀꯔꯝꯅ ꯃꯥꯡꯈꯤꯕꯅꯣ ꯑꯩꯅ ꯊꯕꯛ ꯍꯜꯂꯛꯄꯗ ꯂꯩꯔꯝꯗꯕꯅꯤ ꯅꯈꯣꯏ ꯑꯍꯨꯝ ꯂꯥꯛꯇ꯭ꯔꯤꯉꯩ ꯃꯃꯥꯡꯗ नुपा अनी मौ मांगी पाव हापनी हाइदना लाक्लम्मी सुमाय तौरसे नखोई मंगागी नुपी मांगबगी पाव असे तोंगान तोंगान हापलबदी पाव चेसे मौ मांखरे ngakte ngairani मौ मंगा मांखरे हाइना हापलसे ममिंग लेफम सेरियल दे हेक्ता हापलसे वे हापे वाली ना चले मौ मंगा मांखरे नसेगी पाउसेदा अइगी मिंग यावरबसे मांगनने मा फत्तबिने मा अइ इमानबसिंग ममांगदा अमुगान माइ जुटप ngamroi Oi! Nang sige dulay no? Tamo, ay bumta ngakpiyo, ay langre. Kari ngakpiba? Ay kipunsibo, nang nagkasulit na kanmatro. Nang kanano? Ay nang masakang de. Ay kipunsibo, nang nalekata alam mo na tro. Ay kisat pumbaso, nang nayolam ba? Nang di nupinate. Nang gumanupise, pupati tingnak de. Nang boy na, ngakpiba sunga moy. नंग चेल उन पादो माइम नाकता ले चलो चलो Woi, nang sika tulay no. Chalo. Nang na ay
ꯑꯩꯕꯨ ꯏꯃꯥꯟꯅꯕ ꯃꯌꯥꯝ ꯃꯃꯥꯡꯗ ꯆꯪꯍꯠꯄ ꯅꯪꯗꯤ ꯅꯨꯄꯤ ꯅꯠꯇꯦ ꯆꯠꯂꯣ ꯁꯥꯅꯤ ꯁꯥ ꯅꯪꯒꯨꯝꯕ ꯀꯌꯥ ꯂꯩꯕꯁꯤ ꯉꯁꯤ ꯃꯧ ꯃꯥꯡꯈ꯭ꯔꯦ ꯁꯤꯔꯝꯃꯦ ꯅꯣꯏꯒꯨꯝꯕ ꯂꯩꯕꯁꯤꯅꯅꯤ ꯅꯪ ꯁꯤꯔ ꯑꯩꯉꯣꯟꯗ ꯇꯥꯟꯅꯒꯦ ꯍꯥꯏꯔꯣ ꯅꯪ ꯑꯩ ꯂꯩꯀꯥꯏ ꯃꯃꯥꯡꯗ ꯌꯣꯟꯒꯦ ꯍꯥꯏꯔꯣ ꯇꯥꯃꯣ ꯑꯩꯕꯨ ꯑꯝꯇ ꯉꯥꯛꯄꯤꯌꯨ ꯃꯇꯨꯡꯗ ꯑꯃꯨꯛ ꯍꯟꯅ ꯇꯧꯖꯔꯔꯣꯏ ꯀꯔꯤ ꯉꯥꯛꯄꯤꯕ ꯆꯠꯂꯣ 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 Nanggu nupi, yung coba yang nang na ibu lagi mang setengah apa, nang di minate, saat ini, jangan lagi kita pak, gimana memang setengah apa nang na, terus, sudah jangan mau melihat nanggi. Likay maya mamangda ay buyon ba? Ay laylay na ito panupada yung pan ba? Tamo, ano tawag Nang manusok wala ba miray siya? Ha? Nang di minati, nang di saan. Ay laylay na napato pa dama yung pan ba? Sana sabi niya, hi bro. Sana gyam sabi lagi. Yenge, kaday no. Sana di amat tabu din eh. Ay nasagip dusuloy na mga lahora malin niya. Tamo, ay ngakpiyo, ay nale. Kapag ano? Tamo, ay nale ba? Nang nakarakap sa log sinaraya duman bro. Salo! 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 ꯑꯩꯅ ꯉꯁꯤ ꯐꯪꯂꯤꯕ ꯆꯩꯅꯥꯁꯦ ꯑꯩꯅ ꯇꯧꯖꯔꯨꯕꯒꯤ ꯃꯍꯩꯅꯤꯀꯣ Salo, mung sakam salo. Nang gumanupi. Nang di minate sane. Salo. Napuro ay layna atopo para siyan mangambe. Salo. Tamo, ay mong tangakpiyo. Salo! Salo! lamdamsida leiriba mau kayana mapuroiba leina nupa atopaga mari thambase chatnabise mutkhrasan